Paring naina chathaduna lakliba liksanu safabi episode number 4 bau santok sakrabhagi matungda episode number 5 miyamda amu khusinajarage soikhiba lankhiba pabada wahaiwata soiba lankhiba yawbasing miyamna ngakpigani wari makha lawbirasi imagi bungo haina kauramlaga ningthaugi mamang maktada nura laibak chawbi liksanu safabi malem leima ithakta wanthaduna takira sana yuyen chana phaman thaktagi kuntharakpuna manai masien singa loinana liksanu safabi bu ana kharai laikat narakle mapari sana yuyen changi samu makhutna mama oibi liksanu samu hakchang sokpa matamda awa masha ado khara makhai ingthabagum tawi Wishalamba mit ani pangthorakle paima wakhal lakle matam asida sana yoyen chana manai masanga loinana mahaku kharai laikat aramba ado uraklami wakhal lakle anaba ado phagatlakle khangladuna ningthongna safabibu ningthina tapna phamhalle matam asida thangan chanu liksanu safabina mapari ningthaubu yengduna koloi wa hairi pari bungo nungsiba Ima sana yuren chan sahi langhei kumsing taret chukna ima isa kaina khibana ima bu nahagna singlo isa khanglam laroi charak thalak tabana saru unsa tana kuplabi hamuk hanai taibana motai sudai narabi sarai phi segai raba angau bigum phijin narabi maring thangan chanu diksanu safabi mapari kaina maina kahat labi ahase ningthau nahagu pokpani palem namane kabu ningthau sana yuren chan thamoi sokpa yawa mapau atu tabada garigumba kharadi thamoi da phawgum tawi masa oibana palem mama oibi amagi mafamda nungsiba pokpa adugum ningthaugi thamoi da nungsi pom horaki amaromdana sana kunung manungda Chau chau na ningthaubu pokpi palem panthauni haiduna arong sangoi taba amadi kuman chanu sangoi tabi ani laikhido ningthau wakhal joijainar le makhan mathen khankhre liksanu chingna yenglaga ningthau na wahangli palem sabi na haku ningthau aibu pokpi palem imani hairabadi kari khudam changdam leibagi madu piba natraga utpangamdrabadi ima sabi nahak soidana angawi oigani ngangliba sakliba punama angawi joyon tagani maparina nungsi sana upiragani khanjaduna masagi mara khungul lijarakpa masagi nungsiba senglo uzaraga thamoi khambi mai mutkani khanjaduna masagi mamangda lepsaruba nura laibak chawbi achak mairida ikang hunjinbagum mapari yawana thoina hena maisa hapkhre haijari kapna pari monungsiwa ima ngawinate tasengba nahaku popi imana loidam thajatara ngaklo phian lakpi namani nangbu pokpa pathaugi koloi mingnena poirei meitei sana laibaki yoren sana pungmayonda pankhariba singu pakhangba kawido angawi malabi palem nama ei koloi mingendi arong thangan chanu liksanu sababi kawi khoyum magi nongdam khona palem pathau kaire pari nangasu senare pari nangna angang nawa oiringaida imaga sena khibana maram oirathun apopi nama aina namang maktada diptuda leiraga chalo sakhangti haikram awa mandale konungi sana phamal matakta mani muktana thallaba nithau phije chetuna saningbada cha thaningbada thak angingbada nga nithau oibagi natik nayaina thumat khiduna nama apopi ahaku anghobini hairaba awagi ningthau oiduna nungahi aibi marang kaina panphriba pari ngo sanayoren chan ithanungdagi nahaku senakhibada laija ikhau chona tarha ningdam laktrawa
ꯄꯂꯦꯝ ꯄꯟꯊꯧꯒꯤ ꯅꯨꯡꯉꯥꯏꯕ ꯃꯔꯥꯟꯌꯥꯏꯗ ꯊꯥꯗꯣꯛꯇꯨꯅ ꯅꯥꯔꯛ ꯅꯣꯡꯁꯣꯡ ꯑꯃꯗꯤ ꯄꯥꯃꯦꯟ ꯈꯣꯡꯒ ꯏꯔꯥꯟ ꯏꯌꯨꯝ ꯑꯣꯏꯅꯔꯛꯂꯕ ꯇꯤꯡꯈꯪ ꯇꯨꯃꯧ ꯃꯔꯛꯀꯤ ꯅꯨꯡꯒꯥꯏ ꯆꯦꯒꯥꯏ ꯃꯊꯛꯇ ꯃꯤꯡꯁꯦꯜ ꯌꯥꯔꯦꯛ ꯇꯝꯂꯛꯂꯕ ꯅꯍꯥꯛꯀꯤ ꯌꯥꯏꯕꯤ ꯀꯟꯅꯕ ꯏꯃꯥꯅ ꯍꯣꯠꯅꯔꯛꯄꯗ ꯏꯃꯥꯅ ꯋꯥꯈꯤꯕ ꯀꯦꯒꯦ ꯃꯣꯏꯔꯥꯡ ꯂꯩꯕꯥꯛꯀꯤ ꯊꯥꯡꯇꯦꯛ ꯁꯨꯅꯥꯏꯕ ꯅꯤꯡꯊꯧꯒꯤ ꯑꯋꯥ ꯁꯪꯂꯦꯟ ꯃꯅꯨꯡꯗ ꯆꯍꯤ ꯂꯥꯡꯍꯩ ꯀꯨꯝꯁꯤꯡ 5 ꯆꯨꯞꯅ ꯑꯋꯥꯐꯝꯗ ꯂꯩꯔꯤꯉꯩ ꯄꯥꯔꯤ ꯅꯪꯒꯤ ꯋꯥꯈꯜꯗ ꯆꯥꯔꯛ ꯊꯛꯂꯛꯇꯕꯅ ꯁꯔꯨ ꯄꯣꯔꯥꯡ ꯑꯣꯏꯕ ꯇꯥꯏꯕꯪ ꯍꯛꯆꯥꯡ ꯊꯥꯗꯛꯇꯨꯅ ꯆꯦꯛꯂꯥ ꯑꯣꯏꯅ ꯊꯋꯥꯏꯅ ꯅꯣꯡꯗꯣꯟ ꯇꯝꯂꯒꯦ ꯊꯧꯔꯥꯡꯂꯛꯄꯗ ꯌꯦꯡꯕꯗ ꯑꯀꯤꯕꯒꯤ ꯃꯁꯛ ꯑꯣꯏꯔꯕ ꯃꯁꯛ ꯊꯤꯔꯕꯤ ꯑꯉꯥꯎꯕꯤ ꯑꯩꯍꯥꯛꯄꯨ ꯏꯃꯥ ꯍꯥꯏꯅ ꯀꯧꯕꯗꯣ ꯇꯨꯀꯠꯆꯔꯝꯂꯒꯅꯤ ꯑꯗꯨꯕꯨꯅꯦ ꯑꯋꯥꯒꯤ ꯅꯤꯡꯊꯧ ꯌꯥꯏꯐꯕ ꯃꯤꯒꯤ ꯃꯃꯥ ꯃꯁꯛ ꯐꯖꯕꯤꯗ ꯏꯃꯥ ꯍꯥꯏꯅ ꯀꯧꯗꯨꯅ ꯄꯂꯦꯝ ꯇꯥꯏꯕꯪ ꯑꯁꯤꯗ ꯀꯌꯥꯝ ꯀꯨꯏꯅ ꯍꯤꯡꯒꯗꯧꯔꯤꯕꯅꯣ ꯑꯄꯣꯛꯄꯤ ꯃꯃꯥꯕꯨ ꯃꯤꯔꯥꯏꯗꯨꯅ ꯃꯤꯒꯤ ꯃꯃꯥꯕꯨ ꯃꯃꯥꯅꯤ ꯍꯥꯏꯅ ꯂꯨꯅ ꯆꯥꯅ ꯇꯧꯒꯟꯖꯔꯤꯕ ꯇꯥꯏꯕꯪ ꯑꯣꯏꯕꯅꯣ ꯃꯈꯣꯏ ꯑꯗꯣ ꯅꯣꯡꯃꯗꯤ ꯃꯤꯌꯥꯝ ꯇꯤꯟꯕ ꯃꯇꯝꯗ ꯂꯝꯖꯥ ꯃꯩ ꯆꯥꯛꯇꯨꯅ ꯅꯤꯡꯉꯝꯗꯕꯒꯤ ꯑꯌꯧꯕ ꯈꯣꯟꯊꯥꯡ ꯊꯃꯣꯏ ꯁꯣꯛꯅ ꯀꯞꯂꯛꯀꯅꯤꯗꯣ ꯃꯁꯛ ꯊꯤꯕꯤ ꯑꯉꯥꯎꯕꯤ ꯃꯥꯂꯕꯤ ꯃꯄꯥꯔꯤ ꯃꯃꯣꯝꯕꯨ ꯍꯥꯀꯟꯅꯔꯛꯄꯗ ꯊꯋꯥꯏꯅ ꯄꯣꯟꯊꯥꯎꯏꯗꯨꯅ ꯌꯦꯛꯅ ꯃꯥꯏꯔꯣꯡ ꯌꯥꯔꯛꯂꯕꯤ ꯌꯦꯡꯕꯗ ꯍꯤꯡꯁꯥ ꯌꯥꯏꯇꯝꯕꯤ ꯃꯥꯂꯕꯤ ꯑꯗꯣ ꯁꯣꯏꯗꯅ ꯅꯣꯡꯃ ꯅꯠꯇ꯭ꯔꯒ ꯅꯣꯡꯃꯗꯤ ꯊꯤꯔꯛꯈꯤꯒꯅꯤ ꯑꯁꯨꯝꯅ ꯊꯃꯣꯏ ꯁꯣꯛꯅ ꯅꯨꯔꯥ ꯂꯥꯏꯕꯛ ꯊꯤꯕꯤ ꯂꯤꯛꯁꯜ ꯁꯥꯐꯕꯤꯒꯤ ꯑꯋꯥ ꯇꯦꯡꯊꯥꯈꯣꯜ ꯇꯥꯕ ꯉꯝꯂꯛꯇ꯭ꯔ ꯃꯥꯜꯂꯦ ꯄꯂꯦꯝ ꯁꯥꯕꯤ ꯏꯃꯥ ꯑꯣꯛꯂꯤ ꯈꯞꯄ ꯇꯣꯛꯂꯨ ꯅꯄꯥꯔꯤ ꯅꯋꯥ ꯑꯣꯏꯕ ꯑꯩꯒꯤ ꯊꯃꯣꯏ ꯄꯨꯕ ꯉꯝꯂꯛꯇ꯭ꯔꯦ ꯋꯥꯈꯜ ꯆꯣꯏꯖꯥꯏꯅꯔꯛꯂꯦ ꯏꯃꯥ ꯁꯥꯕꯤ ꯅꯍꯥꯛꯄꯨ ꯀꯅꯥꯅꯣ ꯍꯥꯏꯅ ꯇꯔꯪ ꯇꯁꯦꯡ ꯈꯪꯅꯤꯡꯂꯛꯂꯦ ꯏꯃꯥ ꯑꯃꯨꯛ ꯍꯟꯅ ꯇꯦꯡꯊꯥꯔꯒꯅꯨ ꯃꯇꯧ ꯑꯁꯨꯝꯅ ꯄꯂꯦꯝ ꯃꯃꯥ ꯑꯄꯣꯛꯄꯤꯕꯨ ꯄꯥꯎꯃꯦꯟꯅꯔꯝꯂꯒ ꯐꯝꯅꯥꯏꯕꯁꯤꯡ ꯀꯧꯁꯤꯟꯗꯨꯅ ꯄꯥꯏꯃ ꯋꯥꯇꯥꯟꯅꯈꯤꯔꯝꯃꯤ ꯇꯥꯏꯕꯪ ꯃꯤꯅꯗꯤ ꯑꯆꯨꯝ ꯋꯥꯌꯦꯟ ꯉꯝꯂꯔꯣꯏ ꯈꯣꯌꯨꯝ ꯂꯥꯏꯅ ꯋꯥꯍꯦꯜꯂꯍꯜꯁꯤ ꯋꯥꯔꯦꯞꯅꯔꯝꯃꯤ ꯋꯥꯔꯦꯞ ꯑꯗꯨꯒꯤ ꯃꯇꯨꯡ ꯏꯟꯅ ꯂꯩꯄꯥꯛ ꯃꯤꯌꯥꯝ ꯇꯥꯅ ꯌꯥꯊꯪ ꯂꯥꯎꯊꯔꯛꯈꯤ ꯍꯧꯖꯤꯛꯃꯛ ꯂꯩꯄꯥꯛ ꯃꯤꯌꯥꯝ ꯆꯪꯅ ꯁꯒꯥꯏ ꯃꯊꯣꯟ 8 ꯁꯥꯒꯗꯕꯅꯤ ꯐꯤꯖꯪ ꯃꯔꯣꯟ 8 ꯈꯟꯒꯗꯕꯅꯤ ꯅꯤꯡꯊꯧꯒꯤ ꯌꯥꯊꯪ ꯉꯥꯛꯅ ꯂꯩꯕꯥꯛ ꯃꯤꯌꯥꯝ ꯆꯪꯅ ꯋꯥꯡꯂꯦꯟ ꯈꯔꯒꯤ ꯃꯅꯨꯡꯗ ꯊꯧꯔꯥꯡ ꯄꯨꯝꯅꯃꯛ ꯂꯣꯏꯈ꯭ꯔꯦ ꯃꯅꯥꯏ ꯑꯃꯗ ꯊꯧꯗꯥꯗꯨꯅ ꯄꯂꯦꯝ ꯃꯃꯥ ꯈꯨꯃꯟ ꯆꯅꯨ ꯁꯪꯒꯣꯏ ꯇꯥꯕꯤꯁꯨ ꯂꯩꯄꯥꯛ ꯃꯤꯌꯥꯝ ꯃꯃꯥꯡꯗ ꯄꯨꯊꯣꯛꯍꯜꯂꯦ ꯇꯥꯕꯤꯌꯨ ꯄꯂꯦꯝ ꯏꯃꯥ ꯑꯅꯤꯃꯛ ꯉꯁꯤ ꯀꯣꯔꯧ ꯅꯨꯃꯤꯠꯀꯤ ꯌꯥꯏꯐꯔꯕ ꯈꯦꯟꯐꯝ ꯑꯁꯤꯗ ꯅꯄꯥꯔꯤ ꯑꯩꯒꯤ ꯏꯃꯥꯡꯗ ꯄꯂꯦꯝ 2 ꯂꯩꯕꯤꯔꯤ ꯑꯅꯤꯃꯛꯅ ꯅꯤꯡꯊꯧ ꯑꯩꯕꯨ ꯄꯣꯛꯄꯤꯕ ꯄꯂꯦꯝ ꯉꯥꯛꯇꯅꯤ ꯇꯥꯛꯄꯤꯔꯤ ꯑꯉꯥꯡ ꯅꯋꯥ ꯑꯣꯏꯕꯅ ꯄꯥꯏꯃ ꯂꯧꯁꯤꯡ ꯃꯄꯨꯡ ꯐꯥꯗꯕꯅ ꯋꯥꯈꯜꯒꯤ ꯄꯂꯦꯞꯐꯝ ꯈꯪꯗꯕ ꯀꯛꯉꯥꯎꯅꯔꯦ ꯑꯋꯥ ꯂꯩꯕꯥꯛꯀꯤ ꯃꯤꯌꯥꯝ ꯑꯃꯗꯤ ꯑꯉꯝ ꯑꯊꯧ ꯁꯨꯔꯕ ꯃꯇꯝ ꯑꯁꯤꯗ ꯅꯄꯥꯔꯤ ꯁꯅꯥ ꯌꯨꯔꯦꯟꯆꯥꯟ ꯑꯩꯕꯨ ꯇꯁꯦꯡꯅ ꯂꯣꯏꯗꯥꯝ ꯊꯥꯖ 10 ꯉꯥꯛꯂꯧ ꯐꯤꯌꯥꯟꯕꯤ ꯄꯂꯦꯝ ꯏꯃꯥꯒꯤ ꯆꯤꯡꯂꯧ ꯃꯁꯛ ꯈꯪꯅꯅꯕ ꯆꯤꯡꯉꯨ ꯂꯥꯏꯅ ꯋꯥꯌꯦꯟꯕꯤꯕ ꯇꯥꯔꯤ ꯄꯂꯦꯝ ꯑꯅꯤꯃꯛ ꯁꯒꯥꯏ ꯄꯥꯕꯜ ꯃꯇꯣꯟ ꯇꯥꯟꯅ ꯀꯥꯕꯤꯕ ꯇꯥꯔꯤ ꯅꯄꯥꯔꯤ ꯑꯣꯏꯕ ꯑꯩꯍꯥꯛꯅ ꯃꯊꯣꯟ 8 ꯈꯜꯂꯤꯕ ꯐꯤꯖꯪꯒꯤ ꯃꯈꯥꯗ ꯃꯥꯂꯦꯝ ꯂꯩꯃꯥꯏ ꯊꯛꯇ ꯂꯣꯡꯅ ꯌꯥꯍꯤꯞꯆꯔꯒꯦ ꯄꯂꯦꯝ ꯑꯣꯏꯕꯤꯁꯤꯡꯅ ꯈꯣꯡꯂꯥꯡ ꯁꯨꯡꯊꯕꯤꯔꯛ ꯆꯔꯩ ꯐꯤꯔꯣꯟ ꯐꯤꯖꯪ 8 ꯐꯥꯎꯊꯔꯛꯇꯨꯅ ꯅꯄꯥꯔꯤꯕꯨ ꯈꯧꯕꯨꯝ ꯊꯟꯅ ꯈꯣꯝꯂꯥꯡ ꯄꯤꯊꯛꯄꯤꯕ ꯉꯝꯗ꯭ꯔꯕꯗꯤ ꯑꯅꯤꯃꯛ ꯅꯤꯡꯊꯧ ꯑꯩꯕꯨ ꯄꯣꯛꯄꯤꯕ ꯄꯂꯦꯝ ꯅꯠꯇꯦ ꯍꯥꯏꯅ ꯃꯤꯌꯥꯝ ꯇꯥꯅ ꯂꯥꯎꯊꯣꯛꯆꯔꯒꯅꯤ ꯋꯥꯔꯧꯕꯤꯒꯅꯨꯀꯣ ꯄꯂꯦꯝ ꯑꯅꯤꯃꯛ ꯂꯩꯄꯥꯛ ꯃꯤꯌꯥꯝꯅ ꯃꯗꯨꯅ ꯑꯆꯨꯝꯕ ꯑꯣꯏꯔꯒꯅꯤ ꯍꯥꯏꯅ ꯈꯣꯟꯖꯦꯜ ꯑꯃꯠꯇ ꯑꯣꯏꯅ ꯂꯥꯎꯅꯔꯛꯈꯤ ꯈꯨꯃꯟ ꯆꯅꯨ ꯁꯪꯒꯣꯏ ꯇꯥꯕꯤ ꯅꯤꯡꯊꯧ ꯃꯅꯥꯛ ꯃꯥꯡꯗ ꯊꯣꯔꯛꯇꯨꯅ ꯍꯥꯏꯖꯔꯛꯏ ꯑꯋꯥ ꯅꯤꯡꯊꯧ ꯌꯥꯏꯐꯕ ꯈꯨꯃꯟ ꯆꯅꯨ ꯑꯩꯍꯥꯛ ꯍꯥꯟꯅ ꯏꯅꯤꯡꯊꯧꯒꯤ ꯁꯤꯟꯊꯥ ꯄꯥꯡꯊꯣꯛꯆꯔꯨꯔꯒꯦ ꯄꯂꯦꯝ ꯏꯃꯥ ꯉꯁꯤꯗꯤ ꯅꯄꯥꯔꯤꯕꯨ ꯈꯣꯝꯂꯥꯡ ꯄꯤꯊꯛꯄꯤꯌꯨꯀꯣ ꯅꯄꯥꯔꯤ ꯐꯤꯖꯪ ꯈꯥꯗ ꯆꯪꯖꯔꯒꯦ ꯄꯂꯦꯝꯌꯣ ꯁꯒꯥꯏ ꯊꯛꯇ ꯀꯥꯈꯠꯄꯤꯔꯣ ꯑꯁꯨꯝꯅ ꯍꯥꯏꯔꯝꯂꯒ ꯁꯅꯥ ꯌꯨꯔꯦꯟꯆꯥꯟ ꯐꯤꯖꯪꯅꯨꯡꯗ ꯂꯦꯡꯁꯤꯟꯈꯔꯦ ꯃꯥꯂꯦꯝ ꯊꯛꯀꯤ ꯑꯉꯧꯕ ꯆꯔꯩ ꯊꯛꯇ ꯂꯣꯡꯅ ꯍꯤꯞꯇꯨꯅ ꯄꯂꯦꯝ ꯃꯃꯥꯒꯤ ꯈꯣꯝꯂꯥꯡ ꯉꯥꯏꯈꯔꯦ
ꯈꯨꯃꯟ ꯆꯅꯨ ꯁꯪꯒꯣꯏꯇꯥꯕꯤ ꯁꯒꯥꯏ ꯃꯇꯣꯟ ꯂꯣꯝꯅ ꯀꯥꯈ꯭ꯔꯤ ꯆꯤꯡꯉꯨ ꯁꯋꯥꯡ ꯂꯥꯏꯕꯨ ꯈꯨꯔꯨꯝꯖꯔꯛꯏ ꯀꯕꯣꯜ ꯂꯥꯏꯗꯤ ꯁꯋꯥꯡ ꯂꯥꯏ ꯑꯋꯥꯒꯤ ꯂꯥꯏꯗꯤ ꯌꯥꯏꯐꯨꯔꯦꯟ ꯉꯁꯤ ꯀꯣꯔꯧ ꯅꯨꯃꯤꯠꯇ ꯈꯨꯃꯟ ꯆꯅꯨ ꯁꯪꯒꯣꯏꯇꯥꯕꯤ ꯅꯃꯣꯝꯕꯨ ꯊꯧꯖꯥꯟꯕꯤꯗꯨꯅ ꯃꯃꯥ ꯑꯃ ꯑꯣꯏꯕꯒꯤ ꯃꯇꯤꯛ ꯃꯌꯥꯏ ꯄꯤꯕꯤꯗꯨꯅ ꯄꯥꯔꯤ ꯁꯅꯥ ꯌꯣꯏꯔꯦꯟ ꯆꯥꯟꯕꯨ ꯃꯈꯧ ꯁꯣꯠꯅ ꯈꯣꯝꯂꯥꯡ ꯄꯤꯊꯛꯆꯅꯕ ꯏꯔꯤꯛ ꯂꯥꯏꯖ ꯏꯉꯧ ꯄꯤꯅꯕꯤꯌꯨꯀꯣ ꯅꯃꯣꯝꯗ ꯅꯤꯡꯊꯧ ꯅꯥꯛꯇ ꯂꯩꯗꯨꯅ ꯆꯥꯅꯤꯡꯕꯇ ꯆꯥꯈ꯭ꯔꯕꯤ ꯊꯛꯅꯤꯡꯕꯇ ꯊꯛꯈ꯭ꯔꯕꯤ ꯃꯉꯥꯜ ꯅꯥꯏꯅ ꯆꯦꯡꯂꯧ ꯁꯥꯛꯊꯣꯡꯅꯔꯕꯤ ꯂꯩꯃ ꯁꯪꯒꯣꯏꯇꯥꯕꯤꯅ ꯊꯕꯥꯛꯀꯤ ꯆꯔꯩ ꯍꯥꯡꯗꯣꯛꯂꯝꯃꯤ ꯆꯤꯡꯉꯨ ꯃꯥꯒꯤ ꯊꯧꯖꯥꯟꯅ ꯃꯃꯨꯟ ꯐꯥꯔꯕ ꯍꯩꯔꯥꯡꯒꯨꯝ ꯃꯉꯥꯜ ꯅꯥꯏꯅ ꯈꯣꯝꯂꯥꯡ ꯇꯔꯪ ꯍꯧꯔꯝꯂꯤ ꯌꯦꯠꯀ ꯑꯣꯏꯒ ꯄꯥꯏꯔꯗꯨꯅ ꯈꯣꯝꯂꯥꯡ ꯁꯨꯝꯕ ꯍꯧꯔꯛꯂꯤ ꯏꯔꯤꯛ ꯂꯥꯏꯖ ꯏꯉꯧꯅ ꯃꯊꯪ ꯃꯊꯪ ꯐꯥꯎꯗꯨꯅ ꯆꯦꯟꯊꯔꯛꯄꯅ ꯐꯤꯖꯪ ꯐꯤꯔꯣꯟ ꯃꯔꯤ ꯐꯥꯎꯕꯗꯤ ꯆꯣꯠꯈ꯭ꯔꯦ ꯃꯈꯥ ꯇꯥꯅ ꯆꯦꯟꯊꯔꯛꯇꯨꯅ ꯃꯄꯥꯔꯤ ꯁꯅꯥ ꯌꯣꯏꯔꯦꯟ ꯆꯥꯟꯕꯨ ꯈꯣꯝꯂꯥꯡ ꯄꯤꯊꯛꯄꯗꯤ ꯉꯝꯈꯤꯗꯔꯦ ꯋꯥꯡꯂꯦꯟ ꯉꯥꯏꯍꯥꯛ ꯂꯩꯔꯒ ꯑꯋꯥ ꯅꯤꯡꯊꯧ ꯁꯅꯥ ꯌꯣꯏꯔꯦꯟ ꯆꯥꯟꯅ ꯃꯤꯌꯥꯝ ꯇꯥꯅ ꯆꯔꯩ ꯐꯤꯖꯪꯅꯨꯡꯗꯒꯤ ꯁꯅꯥ ꯌꯥꯊꯪ ꯂꯥꯎꯊꯔꯛꯏ ꯂꯩꯄꯥꯛꯀꯤ ꯐꯝꯅꯥꯏꯕꯁꯤꯡ ꯁꯪꯒꯣꯏꯇꯥꯕꯤ ꯏꯃꯥꯕꯨ ꯁꯒꯥꯏꯊꯛꯇꯒꯤ ꯑꯃꯨꯛꯇ ꯂꯧꯊꯕꯤꯌꯨ ꯅꯤꯡꯊꯧꯒꯤ ꯃꯅꯥꯏꯁꯤꯡꯅ ꯁꯒꯥꯏ ꯃꯊꯛꯇꯒꯤ ꯂꯧꯊꯗꯨꯅ ꯈꯨꯃꯟ ꯆꯅꯨ ꯁꯪꯒꯣꯏꯇꯥꯕꯤꯕꯨ ꯐꯝꯐꯝ ꯂꯥꯡꯗ ꯐꯝꯍꯜꯂꯝꯃꯤ ꯅꯤꯡꯊꯧ ꯁꯅꯥ ꯅꯥꯛꯇ ꯆꯪꯁꯤꯟꯗꯨꯅ ꯃꯈꯥ ꯇꯥꯅ ꯄꯥꯡꯊꯣꯛꯀꯗꯕ ꯁꯤꯟꯊꯥꯒꯤ ꯌꯥꯊꯪ ꯍꯪꯒꯠꯆꯔꯨꯕꯗ ꯅꯨꯔꯥ ꯂꯥꯏꯕꯛ ꯆꯥꯎꯕꯤ ꯂꯤꯛꯁꯅꯨꯒꯤ ꯁꯤꯟꯊꯥ ꯄꯥꯡꯊꯣꯛꯅꯕ ꯊꯧꯁꯤꯟꯈ꯭ꯔꯦ ꯂꯩꯄꯥꯛ ꯃꯤꯌꯥꯝꯅꯁꯨ ꯂꯤꯛꯁꯅꯨ ꯁꯥꯐꯕꯤꯕꯨ ꯁꯒꯥꯏ ꯀꯥꯔꯣ ꯀꯥꯔꯣ ꯍꯥꯏꯅ ꯂꯥꯎꯅꯔꯛꯈꯤ ꯊꯋꯥꯏ ꯌꯥꯎꯗ꯭ꯔꯕ ꯁꯔꯨ ꯄꯣꯂꯥꯡꯇ ꯉꯥꯏꯔꯒꯨꯝꯕꯤ ꯄꯥꯡꯒꯟ ꯌꯥꯎꯗ꯭ꯔꯕꯤ ꯑꯁꯤꯅ ꯀꯗꯥꯏꯗꯒꯤ ꯁꯒꯥꯏ ꯃꯊꯣꯟ ꯇꯔꯦꯠꯇꯤ ꯍꯥꯏꯔꯨꯅꯨ ꯑꯃ ꯌꯧꯅ ꯀꯥꯕ ꯉꯝꯂꯔꯣꯏꯗꯕꯅꯤ ꯀꯔꯤꯒꯨꯝꯕ ꯀꯥꯈꯤꯕ ꯊꯣꯛꯂꯕꯁꯨ ꯁꯒꯥꯏ ꯃꯊꯛꯇꯒꯤ ꯑꯣꯟꯊꯔꯛꯇꯨꯅ ꯁꯣꯏꯗꯅ ꯌꯥꯏꯕꯤ ꯃꯊ꯭ꯋꯥꯏ ꯃꯥꯡꯂꯒꯗꯕꯅꯤ ꯍꯥꯏꯅ ꯃꯤꯌꯥꯝꯅ ꯃꯨꯔꯨꯝ ꯃꯨꯔꯨꯝ ꯉꯥꯡꯅꯔꯛꯄꯗ ꯃꯐꯝ ꯑꯗꯣ ꯄꯨꯛꯅꯤꯡ ꯅꯤꯜꯂꯝꯃꯤ ꯅꯤꯜ ꯈꯣꯡꯂꯕ ꯃꯤꯌꯥꯝꯒꯤ ꯃꯃꯥꯡꯗ ꯂꯤꯛꯁꯅꯨ ꯁꯥꯐꯕꯤ ꯍꯧꯒꯠꯂꯛꯇꯨꯅ ꯍꯥꯏꯔꯪ ꯇꯨꯔꯪ ꯁꯒꯥꯏ ꯃꯈꯣꯡ ꯇꯝꯅ ꯆꯠꯈ꯭ꯔꯦ ꯁꯔꯨ ꯄꯣꯂꯥꯡꯒꯤ ꯃꯇꯣꯡ ꯌꯥꯎꯗ꯭ꯔꯕ ꯃꯈꯨꯠ ꯑꯗꯨꯅ ꯁꯒꯥꯏꯕꯨ ꯑꯍꯨꯝꯂꯛ ꯁꯣꯛꯅ ꯃꯔꯥꯏꯕꯛ ꯀꯠꯈ꯭ꯔꯦ ꯃꯊꯪꯗ ꯆꯤꯡꯉꯨ ꯁꯋꯥꯡ ꯂꯥꯏꯕꯨ ꯅꯨꯔꯥ ꯊꯃꯣꯏꯗ ꯊꯥꯒꯣꯟꯅꯖꯩ ꯃꯊꯪ ꯃꯊꯪ ꯀꯥꯕ ꯉꯝꯕꯣꯏ ꯉꯝꯗꯕꯣꯏ ꯇꯞꯅ ꯇꯞꯅ ꯈꯨꯕꯝ ꯌꯦꯡꯅ ꯀꯥꯈꯤꯕꯅ ꯃꯊꯣꯟ ꯇꯔꯦꯠꯀꯤ ꯑꯔꯣꯏꯕ ꯁꯒꯥꯏ ꯃꯇꯣꯟ ꯌꯧꯔꯝꯃꯤ ꯑꯣꯏꯊꯣꯛꯂꯔꯣꯏ ꯈꯟꯅꯔꯝꯕ ꯑꯗꯨꯒꯤ ꯋꯥꯡꯃꯗ ꯃꯌꯥꯡ ꯀꯪꯂꯕꯤ ꯃꯄꯥꯡꯒꯜ ꯌꯥꯎꯗ꯭ꯔꯕꯤ ꯂꯤꯛꯁꯅꯨ ꯁꯥꯐꯕꯤꯅ ꯁꯒꯥꯏ ꯃꯇꯣꯟꯗ ꯃꯃꯥꯏꯅ ꯅꯣꯡꯆꯨꯞ ꯍꯥꯔꯝ ꯄꯥꯡꯅ ꯃꯩꯇꯩ ꯂꯩꯕꯥꯛꯂꯣꯝꯗ ꯑꯣꯜꯂꯒ ꯃꯈꯨꯠ ꯑꯅꯤ ꯂꯣꯟꯅꯔꯗꯨꯅ ꯐꯝꯂꯤꯕ ꯑꯗꯣ ꯎꯕꯗ ꯂꯩꯄꯥꯛ ꯃꯤꯌꯥꯝ ꯄꯨꯝꯅꯃꯛ ꯄꯨꯡꯉꯛ ꯉꯛꯅꯔꯝꯃꯤ ꯀꯔꯤ ꯊꯣꯛꯂꯒꯕ ꯈꯟꯗꯨꯅ ꯂꯥꯡꯅꯔꯝꯕꯒꯤ ꯋꯥ ꯑꯃꯠꯇ ꯉꯥꯡꯅꯗꯅ ꯇꯨꯃꯤꯟ ꯇꯨꯃꯤꯟ ꯎꯟ ꯋꯥꯏꯃꯨꯛ ꯆꯤꯛꯅ ꯇꯨꯡꯗ ꯊꯣꯛꯂꯒꯗꯕ ꯊꯧꯗꯣꯛꯁꯤꯡꯒꯤꯗꯃꯛ ꯉꯥꯏꯗꯨꯅ ꯂꯩꯔꯝꯃꯤ ꯀꯨꯠꯂꯕ ꯃꯤꯠꯂꯨ ꯑꯅꯤꯗꯒꯤ ꯂꯥꯏꯖ ꯅꯤꯡꯉꯦꯟ ꯏꯅꯝ ꯈꯥꯏꯕꯒꯨꯝ ꯑꯔꯦꯞꯄ ꯂꯩꯇꯅ ꯄꯤꯔꯥꯡ ꯆꯤꯟꯊꯔꯛꯂꯤ ꯅꯨꯔꯥ ꯂꯥꯏꯕꯛ ꯆꯥꯎꯕꯤꯗꯣ ꯃꯕꯨꯡꯉꯣ ꯀꯧꯗꯨꯅ ꯈꯨꯔꯨꯝꯂꯛꯏ ꯁꯅꯥꯅ ꯃꯌꯨꯡ ꯀꯥꯕ ꯂꯨꯄꯥꯅ ꯃꯐꯦꯜ ꯑꯣꯏꯕ ꯃꯅꯤꯅ ꯐꯤꯖꯦꯠ ꯆꯟꯕ ꯇꯝꯐꯥꯅ ꯀꯣꯡꯒꯣꯟ ꯊꯤꯟꯕ ꯃꯩꯇꯩ ꯁꯅꯥ ꯂꯩꯕꯥꯛꯀꯤ ꯌꯣꯌꯦꯟ ꯀꯪꯂꯥ ꯄꯨꯡ ꯃꯌꯣꯟꯗ ꯄꯥꯟꯐꯔꯤꯕ ꯆꯤꯡꯉꯨ ꯄꯥꯈꯪꯕ ꯂꯥꯏꯅꯤꯡꯊꯧ ꯅꯁꯥꯅ ꯂꯤꯛꯁꯅꯨ ꯁꯥꯐꯕꯤ ꯑꯩꯅ ꯂꯝꯗꯝ ꯑꯇꯥꯡꯕꯗꯒꯤ ꯍꯟꯅ ꯍꯟꯅ ꯀꯧꯖꯗꯨꯅ ꯄꯥꯎꯃꯦꯟꯖꯒꯦꯀꯣ ꯄꯥꯟꯐꯔꯤꯕ ꯅꯣꯡꯗꯝꯕ ꯃꯥꯒꯤ ꯅꯣꯡꯗꯝ ꯈꯣꯟꯅ ꯀꯟꯈꯤꯕꯅ ꯄꯥꯔꯤ ꯃꯥꯕꯨ ꯈꯣꯝꯂꯥꯡ ꯏꯜꯂꯛꯇꯕ ꯆꯍꯤ ꯂꯥꯡꯍꯩ ꯀꯨꯝꯁꯤ ꯀꯨꯏꯈ꯭ꯔꯦ ꯀꯣꯔꯧ ꯃꯁꯤꯡ ꯌꯥꯝꯈ꯭ꯔꯦ ꯃꯇꯝ ꯀꯨꯏꯔꯕꯒꯤ ꯇꯨꯡꯗ ꯉꯁꯤꯗꯤ ꯅꯄꯥꯔꯤ ꯁꯅꯥ ꯌꯣꯏꯔꯦꯟ ꯆꯥꯟꯕꯨ ꯈꯣꯏꯔꯥꯡ ꯍꯩꯕꯨ ꯃꯈꯧ ꯆꯣꯠꯅ ꯆꯤꯟꯗꯝꯍꯟꯕꯤꯌꯨꯀꯣ ꯂꯥꯏꯅꯤꯡꯊꯧ ꯏꯃꯥ ꯂꯩꯔꯦꯟ ꯁꯤꯗꯕꯤ ꯄꯨꯝꯅꯃꯛꯀꯤ ꯃꯃꯥꯅꯤ ꯍꯥꯏꯅꯩ ꯅꯍꯥꯛꯇꯤ ꯄꯥꯔꯤ ꯆꯥꯎꯗꯕꯕꯨ ꯅꯥꯎꯌꯣꯛꯄꯤꯕ ꯏꯃꯣꯝ ꯁꯪꯗꯕꯕꯨ ꯅꯥꯎꯀꯣꯟꯕꯤꯕ ꯃꯅꯨꯡ ꯃꯄꯥꯜ ꯐꯥꯎꯕ ꯎꯕꯤꯔꯤꯕ ꯏꯔꯥꯏ ꯂꯩꯃ ꯏꯈꯩ ꯅꯤꯡꯊꯧ ꯅꯃꯨꯡꯒꯤ ꯅꯁꯨ ꯅꯤꯡꯊꯧ ꯁꯅꯥ ꯌꯣꯏꯔꯦꯟ ꯆꯥꯟꯕꯨ ꯈꯣꯝꯂꯥꯡ ꯏꯟꯖꯔꯒꯦ ꯏꯃꯥ ꯅꯪꯅ ꯅꯃꯣꯟꯕꯨ ꯊꯧꯖꯥꯟꯕꯤꯌꯨꯀꯣ ꯄꯂꯦꯝ ꯆꯤꯡꯉꯨ ꯑꯇꯤꯡꯀꯣꯛ ꯃꯎ ꯁꯤꯗꯕ ꯇꯦꯡꯄꯥꯟꯕ ꯄꯨꯝꯅꯃꯛꯀꯤ ꯃꯄꯨ ꯑꯣꯏꯔꯤꯕ
ꯂꯨꯃꯥꯡ ꯁꯝꯂꯥꯡ ꯇꯥꯕꯨꯟꯅꯔꯒ ꯄꯟꯊꯧ ꯍꯥꯏꯅ ꯀꯧꯕꯗ ꯍꯥꯎ ꯍꯥꯏꯅ ꯄꯥꯎꯈꯨꯝꯕ ꯂꯨꯇꯨꯡ ꯂꯩꯅ ꯁꯝꯂꯥꯡ ꯀꯤꯁꯤꯜꯂꯒ ꯄꯂꯦꯝ ꯍꯥꯏꯅ ꯀꯧꯕꯗ ꯍꯥꯎ ꯄꯥꯎꯇꯥꯛꯄꯤ ꯑꯐ ꯐꯠꯇ ꯑꯋꯥ ꯅꯨꯡꯉꯥꯏ ꯅꯨꯡꯁꯤ ꯊꯧꯖꯥꯜ ꯄꯨꯝꯅꯃꯛꯅ ꯅꯠꯇꯤ ꯑꯣꯏꯔꯤꯕ ꯅꯍꯥꯛꯀꯤ ꯀꯨꯝꯍꯩ ꯑꯉꯛꯄꯒꯤ ꯃꯁꯛꯅꯤ ꯁꯥꯃꯨ ꯑꯣꯏ ꯊꯪꯕ ꯍꯛꯆꯥꯡꯅ ꯂꯩꯃꯔꯦꯟ ꯁꯛꯇꯝ ꯂꯥꯡꯍꯟꯕꯤ ꯅꯁꯥ ꯅꯔꯣꯝꯗꯣꯝꯇꯅ ꯇꯥꯏꯕꯪꯆꯥ ꯄꯨꯝꯅꯃꯛꯄꯨ ꯄꯂꯦꯝ ꯄꯇꯧ ꯁꯛꯅ ꯂꯥꯡꯒꯣꯟꯕꯤꯔꯤꯕ ꯆꯤꯡꯎꯕ ꯅꯪꯒꯤ ꯅꯇꯤꯛꯅ ꯏꯃꯥ ꯂꯩꯃꯔꯦꯟ ꯁꯤꯗꯕꯤ ꯄꯂꯦꯝ ꯃꯥꯒꯤ ꯃꯐꯝꯗ ꯁꯤꯟꯇꯥꯛꯄꯤꯌꯨ ꯀꯣꯅꯣꯡꯗꯝꯕ ꯆꯤꯡꯎ ꯃꯥꯒꯤ ꯊꯧꯖꯥꯜꯅ ꯄꯂꯦꯝ ꯃꯥꯒꯤ ꯃꯇꯤꯛꯅ ꯆꯥꯔꯛ ꯊꯂꯛꯇꯕꯅ ꯀꯣꯡꯌꯥꯟ ꯋꯥꯆꯦꯠ ꯀꯨꯝꯂꯕꯤ ꯅꯨꯔꯥꯒꯤ ꯁꯥꯃꯨ ꯍꯛꯆꯥꯡꯒꯤ ꯊꯕꯥꯛ ꯁꯥꯗꯣꯡꯈꯣꯡꯗ ꯐꯝꯂꯤꯕ ꯏꯃꯥ ꯂꯩꯃꯔꯦꯟ ꯁꯤꯗꯕꯤꯅ ꯃꯃꯣꯝꯕꯨ ꯊꯧꯖꯥꯟꯕꯤꯔꯗꯨꯅ ꯃꯃꯥ ꯑꯃ ꯑꯣꯏꯕꯒꯤ ꯃꯌꯥꯏ ꯍꯥꯞꯄꯤꯔꯝꯂ ꯃꯥꯜꯂꯦ ꯃꯅꯥ ꯃꯄꯥꯜ ꯌꯥꯎꯗ꯭ꯔꯕ ꯎꯔꯥꯏ ꯁꯤꯔꯕ ꯍꯩꯄꯥꯜꯒꯤ ꯃꯁꯥꯗ ꯃꯃꯨꯟ ꯐꯥꯔꯕ ꯍꯩꯔꯥꯡꯅ ꯇꯔꯛ ꯇꯔꯛꯅ ꯌꯥꯟꯊꯗꯨꯅ ꯄꯥꯟꯕꯒꯨꯝ ꯅꯨꯔꯥꯒꯤ ꯁꯔꯨ ꯄꯣꯂꯥꯡ ꯑꯣꯏꯕ ꯁꯥꯃꯨ ꯍꯛꯆꯥꯡ ꯃꯄꯥꯡꯒꯜ ꯂꯥꯛꯂꯦ ꯈꯣꯝꯂꯥꯡ ꯇꯔꯪ ꯍꯧꯔꯛꯂꯦ ꯃꯉꯥꯜ ꯑꯣꯏꯅ ꯇꯦꯛꯈꯠꯂꯛꯂꯦ ꯆꯤꯡꯂꯦꯟ ꯆꯤꯡꯖꯥꯎꯗ ꯏꯁꯤꯡ ꯏꯐꯨꯠꯅ ꯂꯥꯏꯖ ꯄꯤꯔꯦꯟ ꯀꯝꯕꯒꯨꯝ ꯃꯇꯣꯡ ꯌꯥꯎꯗ꯭ꯔꯕ ꯅꯨꯔꯥꯒꯤ ꯁꯔꯨ ꯁꯌꯥꯡꯂꯛꯇꯒꯤ ꯍꯩꯔꯥꯡ ꯍꯩꯄꯠꯅꯔꯝꯕ ꯍꯩꯆꯤꯜ ꯑꯅꯤꯃꯛꯇ ꯏꯔꯤꯛ ꯂꯥꯏꯖ ꯏꯉꯧ ꯀꯝꯂꯛꯄꯅ ꯂꯥꯏꯕꯛ ꯆꯥꯎꯕꯤ ꯅꯨꯔꯥ ꯂꯤꯛꯁꯅꯨ ꯁꯥꯐꯕꯤꯒꯤ ꯈ꯭ꯋꯥꯡꯆꯠꯅꯔꯤꯕ ꯑꯃꯟꯕ ꯆꯔꯩ ꯄꯨꯝꯆꯣꯠ ꯆꯣꯠꯈꯔꯦ ꯃꯇꯥꯡ ꯑꯁꯤꯗ ꯏꯅꯤꯡꯊꯧ ꯄꯂꯦꯝ ꯑꯣꯏꯕꯤ ꯁꯥꯐꯕꯤ ꯃꯈꯨꯠꯅ ꯊꯕꯥꯛꯀꯤ ꯆꯔꯩ ꯍꯥꯡꯗꯣꯛꯂꯤ ꯌꯦꯠꯀ ꯑꯣꯏꯒ ꯄꯥꯏꯔꯗꯨꯅ ꯈꯣꯏꯔꯥꯡ ꯍꯩꯕꯨ ꯍꯥꯏꯁꯨꯟꯅꯔꯛꯂꯦ ꯁꯒꯥꯏ ꯄꯥꯕꯜ ꯃꯊꯛꯇꯒꯤ ꯂꯥꯏꯖ ꯏꯁꯤꯡ ꯍꯩꯊꯔꯛꯄꯒ ꯆꯞ ꯃꯥꯟꯅꯈ꯭ꯔꯦ ꯐꯤꯖꯪ ꯐꯤꯔꯣꯟ ꯇꯔꯦꯠ ꯐꯥꯎꯗꯨꯅ ꯃꯥꯂꯦꯝ ꯂꯩꯃꯥꯏꯊꯛꯇ ꯍꯤꯞꯂꯤꯕ ꯃꯄꯥꯔꯤ ꯏꯕꯨꯡꯉꯣ ꯁꯅꯥꯌꯨꯔꯦꯟꯆꯥꯟ ꯃꯁꯥ ꯄꯨꯝꯅꯃꯛ ꯆꯣꯠꯈ꯭ꯔꯦ ꯃꯇꯝ ꯀꯨꯏꯔꯕ ꯃꯇꯨꯡꯗ ꯀꯕꯣ ꯅꯤꯡꯊꯧ ꯌꯥꯏꯐꯕ ꯄꯂꯦꯝ ꯃꯃꯥ ꯑꯄꯣꯛꯄꯤꯒꯤ ꯈꯣꯝꯂꯥꯡ ꯈꯧꯕꯨꯝ ꯊꯟꯅ ꯍꯟꯅ ꯊꯛꯆꯈ꯭ꯔꯦ ꯆꯔꯩ ꯐꯤꯖꯪꯅꯨꯡꯗꯒꯤ ꯃꯆꯥ ꯏꯕꯨꯡꯉꯣ ꯑꯋꯥ ꯅꯤꯡꯊꯧ ꯁꯅꯥꯌꯨꯔꯦꯟꯆꯥꯟ ꯆꯦꯟꯊꯣꯔꯛꯂꯝꯃꯤ ꯃꯄꯥꯝꯕꯣꯝ ꯑꯅꯤ ꯋꯥꯡꯅ ꯊꯥꯡꯒꯠꯇꯨꯅ ꯅꯤꯡꯉꯝꯗꯕ ꯈꯣꯟꯖꯦꯜꯒ ꯂꯣꯏꯅꯅ ꯄꯂꯦꯝ ꯃꯃꯥ ꯑꯄꯣꯛꯄꯤꯕꯨ ꯀꯧꯔꯛꯏ ꯏꯃꯥ ꯄꯂꯦꯝ ꯏꯃꯥ ꯑꯄꯣꯛꯄꯤ ꯅꯄꯥꯔꯤ ꯃꯐꯝ ꯑꯁꯤꯗ ꯂꯩꯖꯔꯦ ꯂꯦꯡꯊꯕꯤꯔꯛꯂꯨ ꯂꯩꯃꯥꯏꯊꯛ ꯑꯁꯤꯗ ꯅꯤꯡꯊꯧꯒꯤ ꯃꯅꯥꯏꯁꯤꯡ ꯆꯦꯟꯁꯤꯜꯂꯛꯇꯨꯅ ꯅꯤꯡꯊꯧ ꯄꯣꯛꯄꯤ ꯄꯂꯦꯝꯕꯨ ꯁꯒꯥꯏ ꯊꯛꯇꯒꯤ ꯊꯨꯅ ꯌꯥꯡꯅ ꯂꯧꯊꯔꯨꯔꯤ ꯁꯒꯥꯏ ꯃꯈꯣꯡ ꯌꯧꯔꯛꯄꯗ ꯃꯄꯥꯔꯤ ꯁꯅꯥꯌꯨꯔꯦꯟꯆꯥꯟ ꯄꯂꯦꯝ ꯃꯃꯥꯕꯨ ꯆꯦꯖꯦꯠ ꯀꯣꯟꯈ꯭ꯔꯦ ꯃꯇꯝ ꯀꯨꯏꯅ ꯁꯝꯂꯥꯡ ꯇꯨꯝꯅ ꯏꯔꯨ ꯁꯥꯐꯦꯡꯂꯛꯇ꯭ꯔꯕꯤ ꯎꯐꯨꯟ ꯋꯥꯏꯐꯨꯟ ꯑꯃꯗꯤ ꯑꯃꯣꯠꯄꯅ ꯅꯨꯔꯥ ꯑꯣꯏꯗꯨꯅ ꯃꯔꯣꯟ ꯅꯥꯏꯅ ꯀꯨꯞꯈ꯭ꯔꯕ ꯄꯂꯦꯝ ꯃꯃꯥꯒꯤ ꯁꯥꯃꯨ ꯍꯛꯆꯥꯡꯒꯤ ꯋꯥꯔꯧ ꯃꯁꯤꯡ ꯊꯤꯉꯝꯗ ꯆꯤꯟꯐꯨ ꯃꯥꯏ ꯇꯥꯔꯛꯇ꯭ꯔꯕ ꯅꯥꯔꯛ ꯃꯣꯡꯁꯣꯡ ꯇꯤꯡꯈꯪ ꯇꯨꯝꯃꯧ ꯃꯔꯛꯇ ꯃꯄꯥꯔꯤꯒꯤ ꯃꯥꯔ ꯈꯣꯡꯒꯨꯜ ꯂꯤꯔꯛꯄꯗ इहिंग नाहिंग साना यत्खाइख्रबी मतम कुइना सुरक चामलक्त्रबा अमोटपा अमदी ई नायना मरोल नायना मचू संख्रबा सेगाइरम मल्लबा चरैना फिजेटनरबी मनाक नकलुबदा अपुम असा मनम नमलबी पलेम अपोकी लिक्सनुबु नुंसी चाना कोंदुना खजाई लेंगोन चुखरे इंगा थागी नोंगलेन खोंबुगुम ममा मसा अनिमक चेचेट कोनसिनदुना हिकना कपखरे लेपाक मियाम पुनमक नरम अवा निंथौ सनायुरेंचान कपना ममागी मफंगदा पाउमेनरे पलेम इमा पोपी असुक कुइरब मतम सिबु लमधम कैदा लेबिरुबगेने इमा निंगमदबगी मैरीना थमोई खांबी मैवाइरक्लेदो पलेम नंबु अपोपी नपारी आइना अंगांग नवा ओइबदगी पाइम वाखन थेनबना इमा अपोपी नहाके नाफमदा ngangai haheidaba yawa kaya singkoinakre warau biganuko nasabu sahi langai kumsing kaya thamoinungda phumduna leiramlaba awaba punama phongdokpham leitana ngasidi napari Sanayurencan phangjarabada awaba punama thamoida phajinba ngamlaktramani
ꯍꯥꯟꯅ ꯋꯥꯔꯝꯕꯒꯤ ꯃꯩꯆꯥꯛ ꯄꯨꯝꯅꯃꯛ ꯍꯥꯏꯐꯝ ꯈꯪꯗꯅ ꯃꯩꯋꯥꯏꯔꯛꯂꯤ꯫ ꯃꯁꯥ ꯃꯇꯣꯝꯇ ꯂꯦꯞꯆꯕ ꯉꯝꯖꯗ꯭ꯔꯕꯤ ꯃꯆꯥ ꯀꯥꯏꯅ ꯃꯩꯆꯥꯛꯅ ꯀꯥꯍꯠꯂꯕꯤ ꯑꯉꯥꯎꯕꯤ ꯃꯥꯜꯂꯕꯤ ꯅꯨꯔꯥ ꯂꯥꯏꯕꯛ ꯆꯥꯎꯕꯤ ꯂꯤꯛꯁꯅꯨ ꯊꯣꯏꯅ ꯍꯦꯟꯅ ꯀꯞꯆꯈ꯭ꯔꯦ꯫ ꯃꯄꯥꯔꯤꯕꯨ ꯌꯦꯡꯂꯒ ꯄꯥꯎꯃꯦꯜꯂꯛꯏ꯫ ꯋꯥꯠꯇ ꯄꯥꯗꯕ ꯄꯥꯟ ꯐꯔꯤꯕ ꯑꯋꯥꯒꯤ ꯅꯤꯡꯊꯧ ꯎꯟꯕꯤ ꯄꯨꯛꯅꯤꯡ ꯄꯦꯟꯅ ꯄꯨꯛꯅꯤꯡ ꯁꯦꯂꯣꯏ ꯅꯤꯛꯇꯅ ꯇꯥꯔꯣꯀꯣ꯫ ꯄꯥꯔꯤ ꯅꯍꯥꯛꯊꯛꯁꯤꯗ ꯄꯂꯦꯝ ꯄꯟꯊꯧ ꯀꯥꯏꯅꯔꯦꯗꯣ, ꯃꯗꯨꯒꯤ ꯃꯊꯪꯗ ꯄꯥꯔꯤ ꯅꯪꯒ ꯑꯃꯨꯛ ꯁꯦꯠꯅꯔꯦꯗꯣ꯫ ꯇꯝꯊꯤꯔꯕ ꯃꯤꯑꯣꯏꯕꯒꯤ ꯊꯃꯣꯏ ꯄꯥꯟꯗ꯭ꯔꯕ ꯍꯤꯡꯁꯥ ꯌꯥꯏꯇꯝꯕ ꯀꯌꯥꯅ ꯅꯃ ꯑꯩꯍꯥꯛꯄꯨ ꯑꯣꯠ ꯅꯩꯈꯤꯕ ꯄꯨꯝꯅꯃꯛ ꯑꯗꯣ ꯃꯇꯝ ꯑꯗꯨꯗꯒꯤ ꯄꯥꯔꯤ ꯅꯪꯒꯤ ꯋꯥꯈꯜꯗ